ꯑꯗꯩ ꯑꯍꯤꯡꯁꯤꯃ ꯂꯥꯛꯄꯗꯨ ꯁꯨꯃꯥꯏꯅ ꯂꯥꯛꯇꯣꯏꯅꯦꯕ ꯑꯗꯨꯝ꯫ ꯑꯍꯤꯡꯁꯤꯃ ꯍꯥꯏꯀꯣ꯫ ꯄꯤꯔꯥꯡꯗꯤ ꯁꯤꯟꯊꯔꯝꯒꯅꯨ ꯍꯥꯏꯀꯣ꯫ ꯉꯥꯏꯔꯝꯈꯣ ꯊꯋꯥꯏꯋꯣ ꯇꯥꯅꯤꯀꯣ꯫ ꯃꯌꯥꯝ, ꯉꯁꯤꯗꯤ ꯏꯁꯩ ꯑꯃ ꯀꯕꯔ ꯇꯧꯖꯦ, ꯊꯋꯥꯏꯋꯣ ꯍꯥꯏꯅꯀꯣ꯫ ꯑꯗꯣ ꯏꯁꯩꯁꯤ ꯈꯣꯡꯕꯗ ꯆꯪꯕ ꯒꯤꯇꯔꯒꯤ ꯀꯣꯔꯗ, ꯑꯗꯒꯤ ꯃꯥꯒꯤ ꯁ꯭ꯇ꯭ꯔꯃꯤꯡ, ꯑꯦꯕ꯭ꯔꯤꯊꯤꯡ ꯁꯤꯌꯔ ꯇꯧꯔꯝꯃꯒꯦ꯫ ꯑꯗꯨꯝ ꯀꯕꯔ ꯈꯛꯇꯪ ꯇꯧꯔꯁꯦ꯫ ꯑꯗꯨꯗ ꯑꯩꯅ ꯑꯃꯨꯛ ꯁꯤꯒꯤ ꯀꯣꯔꯗ, ꯑꯗꯒꯤ ꯑꯦꯕ꯭ꯔꯤꯊꯤꯡ ꯁ꯭ꯇ꯭ꯔꯃꯤꯡꯒ ꯁꯤꯌꯔ ꯇꯧꯅꯤꯡꯉꯛꯏꯁꯦ ꯀꯩꯒꯤꯅꯣ ꯍꯥꯏ ꯀꯥꯟꯗ, ꯅꯍꯥꯟꯋꯥꯏ ꯑꯩꯈꯣꯏꯁꯨ ꯀꯣꯂꯦꯖ ꯀꯥꯔꯤꯉꯩꯗꯀꯣ, ꯀꯣꯂꯦꯖ ꯀꯥꯔꯤꯉꯩꯗ ꯒꯤꯇꯔꯁꯦ ꯁꯨꯝ ꯃꯇꯝ ꯂꯦꯟꯕꯒꯤ ꯁꯨꯝ ꯈꯣꯡꯕ ꯍꯧꯔꯛꯄꯩ ꯃꯇꯥꯡꯗꯣ, ꯑꯗꯨꯗ ꯏꯁꯩꯁꯤꯗꯤ ꯁꯛꯅꯤꯡꯉꯕ, ꯑꯗꯒꯤ ꯀꯣꯔꯗꯁꯤꯗꯤ ꯈꯪꯗ꯭ꯔꯕꯀꯣ, ꯍꯩꯇꯕꯅꯤꯅ꯫ ꯑꯗꯒꯤ ꯍꯤꯟꯗꯤꯒꯨꯝꯕ ꯏꯪꯂꯤꯁꯀꯨꯝꯕꯗꯤ ꯑꯃꯨꯛ ꯏꯐꯪꯗ ꯐꯪꯉꯦꯗꯅꯀꯣ, ꯌꯨꯇ꯭ꯌꯨꯕꯇꯁꯨ ꯑꯗꯨꯝ ꯐꯪꯉꯦ ꯃꯔꯥꯡ ꯀꯥꯏꯅ꯫ ꯑꯗꯣ ꯃꯅꯤꯄꯨꯔꯤꯒꯤꯁꯤꯅ ꯑꯃꯨꯛ ꯐꯪꯗꯕ, ꯈꯔꯗꯤ ꯐꯪꯕꯀꯣ, ꯑꯗꯣ ꯑꯃꯨꯛ ꯐꯪꯉꯒꯁꯨ ꯑꯩꯈꯣꯏꯅ ꯄꯥꯝꯕꯗꯨꯁꯨ ꯑꯃꯨꯛ ꯌꯥꯎꯗꯕꯤ ꯀꯣ, ꯃꯔꯥꯡ ꯀꯥꯏꯗꯕ꯫ ꯑꯗꯨꯅ ꯑꯩꯅ ꯈꯟꯖꯩꯁꯦ, ꯁꯨꯝ ꯃꯌꯥꯝꯅ ꯄꯥꯝꯅꯕ ꯏꯁꯩ ꯑꯅꯧ ꯑꯅꯧꯕ ꯇ꯭ꯔꯦꯟꯗꯤꯡ ꯑꯣꯏꯕꯁꯤꯡꯁꯦ ꯑꯗꯨꯝ ꯀꯣꯔꯗꯁꯦ ꯑꯗꯨꯝ ꯁꯤꯌꯔ ꯇꯧꯖꯔꯛꯀꯦ, ꯑꯩꯅꯁꯨ ꯀꯕꯔ ꯇꯧꯅꯤꯡꯉꯛꯄ, ꯁꯛꯅꯤꯡꯉꯛꯄ ꯃꯇꯥꯡꯗ꯫ ꯑꯗꯣ ꯍꯧꯔꯁꯦ꯫ ꯑꯗꯨꯒ ꯀꯣꯔꯗꯁꯦ ꯑꯩ ꯑꯗꯨꯝ ꯑꯃꯨꯛ ꯇꯥꯛꯄꯗ ꯁꯦꯡ ꯁꯦꯡ ꯇꯥꯛꯑꯝꯒꯦꯕꯀꯣ, ꯑꯗꯣ ꯌꯥꯝ ꯍꯟꯖꯤꯟ ꯍꯟꯖꯤꯜꯂꯒꯗꯤ ꯇꯥꯛꯑꯔꯣꯏꯒꯦ, ꯅꯠꯇ꯭ꯔꯗꯤ ꯌꯥꯝ ꯁꯥꯡꯉꯅꯤꯕ꯫ ꯑꯗꯨꯒ ꯒ꯭ꯌꯥꯟ ꯇꯥꯗ꯭ꯔꯒꯅ ꯑꯗꯨꯝ ꯚꯤꯗꯤꯑꯣꯁꯦ ꯍꯟꯖꯤꯟ ꯍꯟꯖꯤꯜꯂꯒꯀꯣ ꯌꯦꯡꯕꯤꯔꯣ꯫ ꯑꯗꯨꯒ ꯍꯥꯏꯔꯒꯦ, ꯍꯧꯖꯤꯛ ꯏꯁꯩꯁꯦ ꯍꯧꯗ꯭ꯔꯤꯉꯩ ꯃꯃꯥꯡꯗ ꯀꯦꯄꯣꯁꯦ ꯐꯣꯔꯠ ꯐ꯭ꯔꯦꯠꯇ ꯄꯥꯏꯕꯤꯔꯣ꯫ ꯁꯤꯅ ꯐꯤꯐ ꯐ꯭ꯔꯦꯠꯅꯦꯗꯅꯀꯣ꯫ ꯁꯤ ꯑꯃꯃꯝꯁꯦ, ꯀꯥ ꯑꯃꯃꯝꯁꯦ ꯐ꯭ꯔꯦꯠ ꯀꯧꯋꯦꯗꯅ꯫ ꯑꯗꯣ ꯁꯤꯒꯤ ꯃꯀꯣꯛꯁꯦ ꯍꯧꯔꯛꯄꯁꯦ ꯁꯤꯗꯒꯤ ꯊꯤꯔꯀꯥꯟꯗ 1, 2, 3, 4 ꯁꯤꯗ ꯐꯥꯔꯣ꯫ ꯑꯗꯨ ꯑꯣꯏꯇꯥꯔꯒꯗꯤ ꯐꯣꯔꯠ ꯐ꯭ꯔꯦꯠꯇ ꯐꯥꯈ꯭ꯔꯦꯀꯣ꯫ ꯁꯤꯗ ꯐꯣꯔꯠꯇ ꯐꯥꯈ꯭ꯔꯕꯅꯤꯅ ꯁꯤꯁꯦ ꯐꯥꯔꯁ ꯐ꯭ꯔꯦꯠꯅꯦ ꯑꯗꯨꯝ ꯈꯜꯂꯅꯤꯕꯀꯣ꯫ ꯑꯗꯨꯒ ꯍꯧꯔꯛꯇꯣꯏꯁꯦ ꯀꯩꯀꯩ ꯀꯣꯔꯗ ꯆꯪꯒꯦ ꯍꯥꯏ ꯀꯥꯟꯗ C, F, ꯑꯗꯨꯒ G, C major, major ꯉꯥꯛꯇꯅꯤꯀꯣ, C major, F major, ꯑꯗꯨꯒ G major. ꯑꯗꯣ Cꯁꯦ ꯀꯃꯥꯏꯅ ꯄꯥꯏꯒꯦ ꯍꯥꯏ ꯀꯥꯟꯗ ꯁꯤꯒꯤ ꯐꯥꯔꯁ ꯐ꯭ꯔꯦꯠꯁꯦ, ꯐꯥꯔꯁ ꯐ꯭ꯔꯦꯠꯀꯤ ꯁꯦꯀꯦꯟ ꯁ꯭ꯇ꯭ꯔꯤꯡꯁꯦ ꯁꯤꯁꯦ ꯁꯤꯗ ꯄꯥꯏꯕꯤꯔꯣ ꯈꯨꯗꯣꯝꯕꯤꯁꯤꯅꯀꯣ꯫ ꯑꯗꯒꯤ ꯁꯦꯀꯦꯟ ꯐ꯭ꯔꯦꯠꯀꯤꯁꯤꯅ ꯁꯤꯒꯤ ꯐꯣꯔꯠ ꯁ꯭ꯇ꯭ꯔꯤꯡꯁꯤꯗ ꯄꯥꯏꯕꯤꯔꯣ꯫ ꯑꯗꯨꯒ ꯊꯥꯔꯠ ꯐ꯭ꯔꯦꯠꯀꯤꯁꯤꯅ ꯈꯨꯅꯤꯡꯊꯧꯁꯤꯅ ꯐꯤꯐ ꯁ꯭ꯇ꯭ꯔꯤꯡꯁꯤꯗ ꯄꯥꯏꯔꯣꯕ꯫ ꯑꯗꯨ ꯁꯨꯃꯥꯏꯅ ꯃꯈꯣꯟꯁꯤꯀꯣ ꯁꯨꯃꯥꯏꯅ ꯊꯣꯛꯇꯣꯏꯅꯦꯕ꯫ ꯅꯦꯛꯁꯇ F ꯀꯣ, F ꯀꯣꯔꯗꯁꯦ ꯀꯃꯥꯏꯅ ꯄꯥꯏꯒꯦ ꯍꯥꯏ ꯃꯇꯝꯗ ꯈꯨꯖꯥꯏ ꯁꯨꯃꯥꯏꯅ ꯂꯩꯔꯦꯗꯅ, ꯈꯨꯌꯥꯏꯁꯦ ꯁ꯭ꯇ꯭ꯔꯤꯡ ꯑꯃꯈꯛꯇꯪ ꯊꯥꯗꯔꯛꯄ ꯀꯣ, ꯊꯥꯗꯔꯛꯂꯦꯀꯣ꯫ ꯑꯗꯨꯒ ꯁꯤ ꯈꯨꯅꯥꯎꯕꯤ ꯐ꯭ꯔꯤ ꯂꯩꯕꯁꯦ, ꯁꯤꯁꯤꯅ ꯈꯨꯅꯤꯡꯊꯧꯒꯤ ꯍꯦꯛ ꯃꯊꯪ ꯁ꯭ꯇ꯭ꯔꯤꯡꯗꯨꯗ ꯅꯝꯕꯤꯔꯣ꯫ ꯑꯗꯨꯒ ꯈꯨꯇꯣꯝꯕꯤꯁꯦ ꯁꯨꯃꯥꯏꯅ, ꯁꯤꯅ F major ꯀꯣ꯫ ꯑꯗꯨꯒ Gꯁꯤꯅ ꯀꯃꯥꯏꯅ ꯄꯥꯏꯅꯤ ꯍꯥꯏ ꯀꯥꯟꯗꯀꯣ, ꯁꯤꯒꯤ ꯈꯨꯇꯣꯝꯕꯤꯁꯦ, ꯁꯤꯁꯤꯅ ꯁꯦꯀꯦꯟ ꯐ꯭ꯔꯦꯠꯀꯤ ꯐꯤꯐ ꯁ꯭ꯇ꯭ꯔꯤꯡꯁꯤꯗ ꯊꯝꯂꯣ, ꯁꯨꯃꯥꯏꯅ ꯅꯝꯕꯤꯔꯣ꯫ ꯑꯗꯨꯒ ꯈꯨꯌꯥꯏꯁꯤꯅ ꯊꯔꯠ ꯐ꯭ꯔꯦꯠꯀꯤ ꯁꯤꯛꯁ ꯁ꯭ꯇ꯭ꯔꯤꯡꯁꯤꯗ ꯊꯝꯂꯣ꯫ ꯑꯗꯨꯒ ꯈꯨꯅꯤꯡꯊꯧꯁꯦ, ꯁꯤꯁꯤꯅ ꯊꯔꯠ ꯐ꯭ꯔꯦꯠꯀꯤꯀꯣ, ꯂꯥꯁ ꯁ꯭ꯇ꯭ꯔꯤꯡꯁꯤꯗ ꯁꯨꯃꯥꯏꯅ ꯅꯝꯕꯤꯔꯣ, ꯊꯔꯠ ꯐ꯭ꯔꯦꯠꯀꯤ ꯂꯥꯁꯁꯤꯗ꯫ ꯁꯤꯁꯤꯅ G ꯌꯥꯔꯦꯀꯣ꯫ ꯑꯗꯨꯒ ꯁ꯭ꯇ꯭ꯔꯃꯤꯡ ꯄꯦꯇꯔꯟꯁꯤꯅ ꯀꯃꯥꯏꯅ ꯇꯧꯒꯦ ꯍꯥꯏꯕ ꯃꯇꯝꯗ, ꯑꯩꯈꯣꯏꯅ ꯂꯥꯛꯇꯣꯏꯁꯦ down, down, up, up, down, down, up, down, up, down, down, up, up, down, down, up, down, up, ꯁꯨꯃꯥꯏꯅ ꯂꯥꯛꯇꯣꯏꯅꯦꯕꯀꯣ꯫ ꯑꯗꯨ ꯃꯥꯒꯤ ꯀꯣꯔꯗ ꯄ꯭ꯔꯣꯒ꯭ꯔꯦꯁꯟ, ꯏꯁꯩꯒꯤ ꯍꯧꯕꯗ ꯂꯣꯏꯐꯥꯎ ꯁꯤ ꯏꯁꯩꯁꯦ ꯑꯗꯨꯝ ꯁꯨꯃꯥꯏꯅ ꯆꯠꯇꯣꯏꯅꯦ꯫ C ꯄꯥꯏꯔꯅꯤ, F ꯑꯃꯨꯛ ꯁꯤꯜꯂꯅꯤ, C ꯑꯃꯨꯛꯀ ꯑꯃꯨꯛ ꯄꯥꯏꯔꯅꯤ, ꯑꯗꯨꯒ G ꯀꯣ꯫ ꯌꯥꯔꯦꯀꯣ꯫ C, F, C, G ꯁꯨꯃꯥꯏꯅ ꯂꯥꯛꯇꯣꯏꯅꯦꯕꯀꯣ꯫ ꯑꯗꯣ ꯍꯥꯏꯐꯦꯠꯇꯪ ꯁ꯭ꯇ꯭ꯔꯃꯤꯡ ꯄꯦꯇꯔꯟ ꯇꯧꯔꯛꯀꯦ, ꯑꯗꯨꯒ ꯏꯁꯩ ꯁꯛꯁꯤ꯫ ꯌꯥꯔꯕ? ꯑꯗꯨ ꯀꯃꯥꯏꯅ ꯍꯧꯔꯛꯀꯅꯤ ꯍꯥꯏꯕ ꯃꯇꯝꯗ, ꯑꯍꯥꯟꯕꯒꯤꯀꯣ, ꯁꯨꯃꯥꯏꯅ ꯇꯛ ꯊꯥꯕ ꯍꯧꯀꯥꯟꯗꯀꯣ, ꯑꯃ ꯍꯥꯟꯅ ꯈꯤꯡꯈ꯭ꯔꯣ, ꯑꯗꯨꯒꯤ ꯃꯇꯨꯡꯗ ꯏꯁꯩ ꯁꯛꯄ ꯍꯧꯔꯣꯕ, ꯁꯨꯃꯥꯏꯅ꯫ ꯀꯣꯔꯧꯅ ꯅꯤꯡꯊꯤꯅ ꯉꯥꯜꯂꯒ ꯍꯥꯏꯔꯅꯤꯗꯅ, ꯁꯤꯗ ꯅꯅꯥꯛꯇ ꯂꯥꯛꯂꯅꯤ ꯑꯩꯅ ꯍꯥꯏꯔꯅꯤꯀꯣ, ꯁꯨꯃꯥꯏꯅ꯫ ꯉꯥꯏꯔꯝꯈꯣ ꯍꯥꯏꯀꯣ, ꯅꯪꯕꯨꯅꯦ꯫ ꯁꯨꯃꯥꯏꯅ꯫ ꯌꯥꯕ꯭ꯔꯥ? ꯂꯥꯏꯖꯒꯤ ꯐꯣꯡꯒ ꯂꯣꯏꯅꯅ ꯇꯅꯤꯛ ꯇꯅꯤꯛ ꯄꯨꯛꯅꯤꯡꯕꯨ ꯊꯦꯝꯂꯒꯦ ꯅꯍꯥꯛꯀꯤ꯫ ꯌꯥꯏꯀꯣ? ꯁꯤꯃ ꯌꯥꯔꯦ꯫ ꯑꯗꯩ ꯑꯍꯤꯡꯁꯤꯃ ꯂꯥꯛꯄꯗꯨ ꯁꯨꯃꯥꯏꯅ ꯂꯥꯛꯇꯣꯏꯅꯦꯕ ꯑꯗꯨꯝ꯫ ꯑꯍꯤꯡꯁꯤꯃ ꯂꯥꯛꯑꯦꯀꯣ꯫ ꯄꯤꯔꯥꯡꯗꯤ ꯁꯤꯟꯊꯔꯝꯒꯅꯨ꯫ ꯂꯥꯛꯑꯅꯤ꯫ ꯑꯗꯒꯤ ꯑꯗꯨ ꯁꯨꯝ ꯂꯥꯛꯑ ꯃꯇꯨꯡꯗ ꯃꯔꯛꯀꯤ ꯑꯃ ꯌꯥꯎꯕꯅꯦꯕꯀꯣ꯫ ꯅꯤꯡꯖꯕ ꯁꯤꯟꯊꯥꯁꯨ ꯁꯨꯝꯀꯣ, ꯁꯤ ꯅꯤꯡꯖꯕ ꯍꯥꯏꯕꯗꯨꯗ ꯁꯤ ꯀꯣꯔꯠꯁꯤꯃ ꯑꯗꯨꯝ ꯐꯨꯜ ꯁ꯭ꯇ꯭ꯔꯝ ꯇꯧꯕ꯫ ꯁꯤꯟꯊꯥꯁꯨ ꯍꯥꯏ ꯀꯥꯟꯗ ꯀꯣꯔꯠ ꯑꯃ ꯁꯦꯠꯂꯀꯥꯟꯗ ꯑꯗꯨꯝ ꯁꯤꯟꯊꯥꯁꯨ ꯍꯥꯏ ꯀꯥꯟꯗ ꯀꯣꯔꯠꯁꯤꯃ ꯁꯤꯁꯤꯃ ꯑꯗꯨꯝ ꯐꯨꯜ ꯁ꯭ꯇ꯭ꯔꯝ ꯇꯧꯕ꯫ ꯄꯥꯡꯂꯒ ꯍꯥꯏ ꯀꯥꯟꯗ ꯁꯤꯁꯤꯃ ꯑꯗꯨꯝ ꯐꯨꯜ ꯁ꯭ꯇ꯭ꯔꯝ ꯇꯧꯕ꯫ ꯂꯥꯛꯂꯅꯤ ꯍꯥꯏꯕ ꯁꯨꯃꯥꯏꯅꯀꯣ꯫ ꯄꯤꯔꯥꯡꯅ ꯍꯟꯅ ꯍꯟꯅ ꯆꯣꯠꯂꯕ ꯍꯛꯆꯥꯡꯅꯤ ꯊꯃꯣꯏꯒꯤ ꯋꯥꯍꯩꯅ ꯑꯃꯨꯛꯇꯪ ꯅꯣꯛꯍꯜꯂꯣ꯫ ꯑꯗꯩ ꯉꯁꯥꯏꯒꯤ ꯑꯍꯤꯡꯁꯤꯃ ꯇꯧ ꯑꯗꯨꯝ ꯂꯥꯛꯑꯅꯤ ꯑꯃꯨꯛ꯫ ꯑꯍꯤꯡꯁꯤꯃ ꯃꯣꯃꯣꯟ ꯃꯣꯃꯣꯟ ꯅꯣꯛꯇꯨꯅ ꯉꯥꯏꯔꯝꯈꯣ ꯊꯋꯥꯏꯌꯣ꯫ ꯌꯥꯔꯕ ꯍꯧꯖꯤꯛꯀꯤꯗꯣ? ꯑꯗꯨꯃꯥꯏꯅ ꯑꯗꯨꯝ ꯇꯧꯕꯤꯔꯣ꯫ ꯑꯗꯨꯒ ꯌꯥꯔꯦ, ꯉꯁꯤꯒꯤꯗꯤ ꯂꯣꯏꯁꯤꯜꯂꯁꯦ꯫ ꯃꯊꯪꯗ ꯑꯃꯨꯛ ꯅꯨꯡꯉꯥꯏ ꯅꯨꯡꯉꯥꯏꯕ, ꯃꯦꯟꯂꯤ ꯃꯅꯤꯄꯨꯔꯤ ꯉꯥꯛꯇ ꯄꯨꯔꯛꯀꯅꯤꯀꯣ꯫ ꯍꯥꯏꯗꯤ ꯏꯪꯂꯤꯁꯀꯨꯝꯕ ꯍꯤꯟꯗꯤꯒꯨꯝꯕꯗꯤ ꯑꯗꯨꯝ ꯃꯌꯥꯝ ꯐꯪꯕꯅꯦꯕ, ꯃꯅꯤꯄꯨꯔꯤꯒꯤꯗꯤ ꯐꯪꯕ ꯌꯥꯝ ꯋꯥꯕ꯫ ꯑꯗꯨꯅ ꯃꯅꯤꯄꯨꯔꯤ ꯉꯥꯛꯇ ꯄꯨꯔꯛꯀꯅꯤ꯫ ꯀꯩꯒꯨꯝꯕ ꯑꯩꯅ ꯀꯕꯔ ꯁꯛꯅꯤꯡꯉꯛꯄ ꯑꯗꯨꯒ ꯀꯣꯔꯠ ꯁꯦꯌꯔ ꯇꯧꯅꯤꯡꯉꯒꯗꯤ꯫ ꯑꯗꯨ ꯅꯠꯇꯕ ꯑꯇꯩꯗ ꯑꯗꯨꯝ ꯃꯔꯛꯇ ꯕ꯭ꯂꯣꯛ ꯅꯝꯃꯛꯄ ꯈꯣꯠꯄ ꯑꯗꯨꯝ ꯃꯤꯛꯁ ꯇꯧꯔ ꯑꯗꯨꯝ ꯆꯠꯁꯦ, ꯏꯟꯇꯔꯦꯁꯇꯤꯡ ꯑꯣꯏꯅꯕ꯫ ꯉꯁꯤꯒꯤꯗꯤ ꯁ꯭ꯋꯥꯏ ꯂꯣꯏꯁꯤꯜꯂꯁꯤ꯫